ꯃꯇꯝꯒꯤ ꯃꯅꯤꯄꯨꯔꯤ ꯋꯥꯔꯤꯒꯤ ꯌꯨꯇ꯭ꯌꯨꯕ ꯆꯦꯅꯦꯜ ꯑꯁꯤꯕꯨ ꯇꯥꯕꯤꯔꯤꯕ ꯈ꯭ꯋꯥꯏ ꯄꯨꯝꯅꯃꯛꯄꯨ ꯇꯔꯥꯝꯅ ꯑꯣꯛꯆꯔꯤ꯫ ꯉꯁꯤ ꯑꯃꯨꯛ ꯇꯥꯃꯤꯟꯅꯔꯁꯤ ꯂꯥꯏꯕꯛ 14ꯁꯨꯕ ꯇꯥꯡꯀꯛ꯫ ꯃꯊꯪꯒꯤ ꯑꯌꯨꯛꯇꯅꯤ꯫ ꯊꯣꯏꯕꯤ ꯃꯤꯀꯞ ꯊꯣꯛꯂꯛꯄꯗ ꯄꯨꯟꯁꯤꯕꯒꯤ ꯄꯥꯝꯕꯣꯝꯗ ꯃꯣꯟ ꯈꯥꯡꯂꯒ ꯂꯩꯔꯝꯕꯗꯨꯗ ꯏꯉꯛ ꯉꯛꯏ꯫ ꯏꯁꯤ ꯁꯤꯅ ꯇꯨꯝꯂꯤꯕ ꯄꯨꯟꯁꯤꯕꯕꯨ ꯎꯔꯒ ꯅꯨꯡꯒꯨꯝ ꯀꯜꯂꯒꯦ ꯈꯜꯂꯨꯔꯕ ꯊꯃꯣꯏꯗꯣ ꯃꯍꯤ ꯆꯦꯜꯂꯛꯄꯒꯨꯝ ꯇꯧꯏ꯫ ꯊꯣꯏꯕꯤ ꯄꯨꯟꯁꯤꯕꯒꯤ ꯃꯥꯏꯗ ꯇꯞꯅ ꯅꯥꯜꯂꯤ, ꯑꯗꯨꯒ ꯃꯊꯃꯣꯏꯗ ꯀꯅꯥ ꯇꯥꯍꯟꯗꯅ ꯍꯥꯏꯖꯩ, "ꯇꯌꯥꯏ, ꯀꯔꯤꯒꯨꯝꯕ ꯑꯩꯅ ꯅꯨꯄꯥ ꯑꯣꯏꯔꯝꯂꯕ, ꯅꯪꯅ ꯅꯨꯄꯤ ꯑꯣꯏꯔꯝꯂꯒ, ꯑꯩꯅ ꯇꯌꯥꯏꯕꯨ ꯀꯌꯥꯃꯨꯛ ꯌꯥꯝꯅ ꯅꯨꯡꯁꯤ ꯍꯥꯏꯕꯗꯣ ꯎꯠꯄ ꯉꯝꯂꯝꯒꯅꯤ꯫ ꯑꯗꯨꯕꯨ ꯅꯨꯄꯤꯒꯤ ꯃꯄꯣꯛ ꯑꯣꯏꯔꯨꯕꯅ ꯏꯅꯤꯡꯇꯝꯅ ꯅꯨꯡꯁꯤ ꯍꯥꯏꯅ ꯐꯣꯡꯗꯣꯛꯄ ꯉꯝꯗ꯭ꯔꯦ꯫ ꯇꯌꯥꯏ, ꯑꯩꯅ ꯅꯪꯕꯨ ꯊꯥꯗꯣꯛꯀꯦ ꯈꯜꯂꯤꯁꯦ ꯅꯪꯒꯤꯗꯃꯛꯅꯦ꯫ ꯇꯌꯥꯏꯒ ꯊꯥꯖꯒ ꯅꯨꯡꯉꯥꯏꯅ ꯂꯩꯕꯗꯣ, ꯃꯗꯨꯅ ꯑꯩꯒꯤ ꯅꯨꯡꯁꯤꯕꯁꯦ ꯈ꯭ꯋꯥꯏꯗꯒꯤ ꯃꯃꯜ ꯌꯥꯝꯕ ꯅꯨꯡꯁꯤꯕꯅꯤ ꯈꯟꯖꯔꯒꯦ꯫ ꯅꯪꯁꯦ ꯅꯨꯡꯗꯤ ꯅꯨꯡꯁꯤꯕꯅꯤꯀꯣ꯫" ꯊꯣꯏꯕꯤ ꯄꯤ ꯇꯥꯔꯔꯣꯏ ꯍꯥꯏꯅ ꯆꯥꯃꯔꯛ ꯋꯥꯁꯛꯏ, ꯑꯗꯨꯕꯨ ꯆꯥꯃꯔꯛ ꯑꯗꯨꯝ ꯀꯥꯏ꯫ ꯋꯥꯁꯛ ꯆꯦꯠꯄꯤ ꯊꯣꯏꯕꯤ ꯄꯨꯟꯁꯤꯕꯒꯤ ꯃꯐꯝꯗꯗꯤ ꯉꯝꯗꯦ, ꯍꯦꯛꯇ ꯀꯥꯏ꯫ ꯊꯣꯏꯕꯤ ꯇꯞꯅ ꯍꯧꯒꯠꯂꯛꯏ, ꯑꯗꯨꯕꯨ ꯃꯥꯒꯤ ꯂꯤꯛꯇꯨꯅ ꯄꯨꯟꯁꯤꯕꯅ ꯁꯤꯔꯤꯕ ꯂꯤꯛꯇꯨꯗ ꯄꯜꯂꯒ ꯂꯩ꯫ ꯄꯨꯟꯁꯤꯕꯁꯨ ꯃꯤꯀꯞ ꯊꯣꯛꯂꯛꯏ꯫ ꯑꯅꯤꯗꯨ ꯉꯥꯏꯍꯥꯛꯇꯪꯗꯤ ꯃꯤꯠꯆꯥꯟꯅꯩ꯫ ꯊꯣꯏꯕꯤ ꯂꯤꯛꯇꯣ ꯂꯧꯊꯣꯛꯅꯕ ꯍꯣꯠꯅꯩ꯫ ꯄꯨꯟꯁꯤꯕꯅ ꯐꯥꯏ, ꯑꯗꯨꯒ ꯇꯞꯅ ꯂꯧꯊꯣꯛꯏ, ꯋꯥꯗꯤ ꯉꯥꯡꯗꯦ꯫ ꯊꯣꯏꯕꯤꯁꯨ ꯋꯥ ꯉꯥꯡꯗꯅ ꯍꯧꯒꯠꯈꯤ꯫ ꯄꯨꯟꯁꯤꯕ ꯅꯣꯛꯐꯦꯠ ꯇꯧꯅ ꯂꯩꯍꯧꯏ ꯐꯃꯨꯡꯗ꯫ ꯊꯣꯏꯕꯤ ꯃꯥꯏ ꯃꯤꯠ ꯇꯥꯕ ꯏꯔꯨꯖꯕ ꯂꯣꯏꯔꯒ ꯀꯥꯗ ꯑꯃꯨꯛ ꯆꯪꯂꯛꯏ꯫ ꯊꯣꯏꯕꯤꯅ, "ꯇꯌꯥꯏ, ꯑꯩ ꯆꯦꯟꯖ ꯑꯝꯇ ꯇꯧꯒꯦ, ꯃꯄꯥꯟꯗ ꯉꯥꯏꯍꯥꯛꯇꯪ ꯊꯣꯛꯄꯤꯒꯦꯔꯥ?" ꯄꯨꯟꯁꯤꯕ ꯀꯔꯤ ꯈꯜꯂꯨꯔꯕꯅꯣ ꯈꯪꯗꯦ꯫ "ꯑꯩꯁꯦ ꯅꯪꯒꯤ ꯅꯨꯄꯥꯅꯦ꯫ ꯑꯩ ꯂꯩꯔꯒ ꯆꯦꯟꯖ ꯇꯧꯕꯗ ꯀꯔꯤ ꯑꯀꯥꯏꯕ ꯂꯩꯒꯦ?" ꯊꯣꯏꯕꯤꯅ, "ꯀꯔꯤ? ꯑꯩꯒꯤ ꯅꯨꯄꯥ? ꯀꯔꯝ ꯀꯥꯟꯗꯒꯤ ꯑꯗꯨꯅ? No, you are my brother. That is so. Please try to understand." ꯃꯣꯃꯣꯟ ꯅꯣꯛꯆꯔꯝꯕ ꯄꯨꯟꯁꯤꯕ ꯃꯥꯏꯊꯣꯡ ꯈꯪꯍꯟ ꯍꯟꯖꯤꯜꯂꯤ꯫ ꯋꯥ ꯃꯈꯥ ꯇꯥꯔꯝꯗꯅ ꯀꯥꯗꯒꯤ ꯊꯣꯛꯈꯤ꯫ ꯊꯣꯏꯕꯤꯁꯨ ꯅꯨꯡꯗꯤ ꯅꯨꯡꯉꯥꯏꯇꯦ, ꯑꯗꯨꯕꯨ ꯃꯥꯒꯤ ꯋꯥꯁꯛ ꯑꯃꯗꯤ ꯃꯥꯒꯤ ꯐꯤꯔꯦꯞꯅ ꯃꯥꯕꯨ ꯇꯉꯥꯏ ꯐꯗꯅ ꯇꯥꯟꯈꯤꯕꯅꯤ꯫ ꯑꯌꯨꯛꯀꯤ ꯂꯥꯏ ꯙꯨꯞ ꯊꯥꯎꯃꯩ ꯀꯠꯄ ꯂꯣꯏꯔꯒ ꯊꯣꯏꯕꯤ ꯀꯥꯗ ꯆꯪꯂꯛꯏ, ꯑꯗꯨꯒ ꯄꯨꯟꯁꯤꯕꯗ ꯍꯥꯏꯔꯛꯏ꯫ ꯊꯣꯏꯕꯤꯅ, "ꯑꯩ ꯉꯁꯤꯗꯤ ꯏꯄꯥꯝꯗ ꯆꯠꯂꯨꯒꯦ꯫" "ꯑꯩꯒ ꯄꯨꯟꯅ ꯆꯠꯁꯦ꯫" "ꯌꯥꯅꯤꯗ, ꯏꯇꯣꯝꯇ ꯆꯠꯀꯦ꯫" "ꯉꯁꯤꯗꯤ ꯁꯟꯗꯦꯅꯦ, ꯑꯩ ꯌꯥꯎꯔꯒ ꯆꯠꯄ ꯀꯔꯤ ꯀꯥꯏꯒꯦ?" "ꯑꯗꯨꯒꯤ ꯅꯠꯇꯦ, ꯁꯨꯝ ꯏꯊꯟꯇ ꯆꯠꯂꯨꯒꯦꯕ꯫" "ꯌꯥꯔꯣꯏ, ꯑꯩ ꯌꯥꯎꯗ꯭ꯔꯗꯤ ꯅꯊꯟꯇ ꯆꯠꯄ ꯌꯥꯔꯣꯏ꯫" ꯊꯣꯏꯕꯤ ꯎꯄꯥꯏ ꯂꯩꯇꯦ, ꯄꯨꯟꯁꯤꯕꯒ ꯆꯠꯄꯗ ꯇꯥꯈꯤ꯫ ꯊꯣꯏꯕꯤꯗꯣ ꯃꯌꯥꯝ ꯄꯨꯝꯕ ꯊꯥꯗꯣꯛꯂꯝꯂꯅꯤ ꯈꯟꯕꯒꯤ ꯑꯣꯏꯔ ꯃꯥꯜꯂꯦ꯫ ꯑꯔꯣꯏꯕ ꯑꯣꯏꯅ ꯌꯨꯝꯒꯤ ꯃꯤꯁꯤꯡꯒ ꯎꯅꯅꯤꯡꯕꯒꯤ ꯃꯑꯣꯡꯁꯨ ꯃꯥꯜꯂꯤ꯫ ꯊꯣꯏꯕꯤ ꯉꯁꯤꯗꯤ ꯐꯖꯅ ꯀꯦꯊꯩ, ꯐꯁꯨ ꯐꯖꯩ꯫ ꯃꯥꯅ ꯀꯦꯔꯤꯉꯩꯗ ꯄꯨꯟꯁꯤꯕꯗꯣ ꯅꯥꯀꯟꯗ ꯐꯝꯗꯨꯅ ꯌꯦꯡꯂꯒ ꯂꯩ꯫ ꯊꯣꯏꯕꯤꯅ, "ꯑꯩꯁꯦ ꯑꯥꯂꯤꯌꯥ ꯚꯠ ꯅꯠꯇꯤꯌꯦ, ꯍꯩꯅꯗꯦ, ꯌꯥꯝ ꯌꯦꯡꯁꯤꯜꯂꯛꯀꯅꯨ꯫" ꯄꯨꯟꯁꯤꯕ ꯊꯣꯏꯕꯤꯒꯤ ꯋꯥꯒ ꯇꯥꯗꯦ, ꯃꯌꯥ ꯏꯍꯤ ꯍꯤꯒꯠꯂꯒ ꯑꯗꯨꯝ ꯌꯦꯡꯗꯨꯅ ꯂꯩ꯫ ꯊꯣꯏꯕꯤꯗꯣ ꯁꯥꯎꯅꯤꯡꯂꯕ꯭ꯔꯥ ꯀꯩꯅꯣ, ꯆꯟꯗꯣꯟ ꯆꯩꯗꯨꯅ ꯄꯨꯟꯁꯤꯕꯒꯤ ꯃꯥꯏꯗ ꯀꯤꯠ ꯂꯥꯎꯅ ꯊꯤꯜꯂꯤ꯫ ꯑꯗꯨꯗꯁꯨ ꯄꯨꯟꯁꯤꯕꯗꯣ ꯃꯥꯏ ꯅꯥꯜꯂꯒ ꯑꯗꯨꯝ ꯌꯦꯡꯂꯒ ꯂꯩ꯫ ꯊꯣꯏꯕꯤꯗꯣ ꯄꯨꯟꯁꯤꯕꯗ ꯁꯨꯒꯠꯂꯤ꯫ ꯄꯨꯟꯁꯤꯕ ꯊꯣꯏꯕꯤꯒꯤ ꯃꯇꯧꯗꯨꯗ ꯅꯣꯛꯄꯗ ꯂꯣꯏꯔꯦ꯫ ꯊꯣꯏꯕꯤꯅ, "ꯌꯥꯝ ꯅꯣꯛꯅꯤꯡꯕ꯭ꯔꯥ ꯅꯪ? ꯍꯥ? ꯌꯥꯝ ꯅꯣꯛꯅꯤꯡꯕ꯭ꯔꯥꯕ?" ꯊꯣꯏꯕꯤ ꯄꯨꯟꯁꯤꯕꯕꯨ ꯀꯣꯏꯇꯥꯟ ꯇꯥꯜꯂꯤ꯫ ꯑꯗꯨꯒꯗꯤ ꯆꯦꯟꯕꯗ ꯄꯥꯏꯔꯝꯕ ꯐꯤꯗꯣ ꯇꯥꯈꯤ꯫ ꯊꯣꯏꯕꯤ ꯏꯀꯥꯏꯔꯗꯨꯅ ꯃꯃꯥꯏꯗꯣ ꯐꯠ ꯂꯩꯊꯣꯛꯈꯤ꯫ ꯄꯨꯟꯁꯤꯕꯅ ꯐꯤꯗꯣ ꯈꯣꯝꯒꯠꯂꯒ ꯇꯞꯅ ꯊꯣꯏꯕꯤꯗ ꯌꯥꯡꯈꯠꯄꯤ꯫ ꯑꯗꯨꯕꯨ ꯃꯃꯤꯠꯇꯨꯗꯤ ꯊꯣꯏꯕꯤꯗ ꯌꯦꯡꯗꯦ꯫ ꯊꯣꯏꯕꯤ ꯄꯨꯟꯁꯤꯕꯒꯤ ꯃꯑꯣꯡꯗꯣ ꯎꯕꯗ ꯍꯦꯟꯅ ꯅꯨꯡꯁꯤꯕ ꯐꯥꯎꯔꯛꯏ꯫ ꯄꯨꯟꯁꯤꯕ ꯐꯤꯗꯨ ꯌꯥꯡꯈꯠꯄꯤꯔꯝꯂꯒ ꯀꯥꯗꯒꯤ ꯊꯣꯛꯈ꯭ꯔꯦ꯫ ꯑꯗꯨꯒ ꯒꯥꯔꯤ ꯁ꯭ꯇꯥꯔꯠ ꯇꯧꯔꯒ ꯊꯣꯏꯕꯤ ꯊꯣꯛꯂꯛꯄ ꯉꯥꯏꯗꯨꯅ ꯂꯩ꯫ ꯉꯥꯏꯍꯥꯛ ꯂꯩꯔꯒ ꯊꯣꯏꯕꯤꯁꯨ ꯊꯣꯛꯂꯛꯏ꯫ ꯊꯣꯏꯕꯤꯒꯤ ꯌꯨꯝ ꯌꯧꯔꯛꯄꯗ ꯂꯩꯀꯥꯏꯒꯤ ꯑꯉꯥꯡ ꯃꯌꯥꯝ ꯑꯃ ꯊꯣꯏꯕꯤ ꯂꯥꯛꯄꯗꯣ ꯍꯔꯥꯎꯗꯨꯅ ꯆꯦꯟꯁꯤꯜꯂꯛꯏ꯫ ꯑꯉꯥꯡꯁꯤꯡꯅ, "ꯅꯦꯅꯦ ꯊꯣꯏꯕꯤ, ꯑꯆꯥꯄꯣꯠ ꯂꯩꯔꯛꯇ꯭ꯔꯣ?" "ꯂꯩꯔꯛꯑꯦ, ꯂꯩꯔꯛꯑꯦ꯫ ꯂꯥꯛꯑꯣ, ꯂꯥꯛꯑꯣ, ꯌꯨꯝꯗ ꯆꯪꯉꯨꯁꯦ, ꯑꯗꯨꯒ ꯆꯥꯁꯦ꯫" ꯊꯣꯏꯕꯤ ꯄꯨꯟꯁꯤꯕꯒ ꯎꯗꯦ, ꯑꯉꯥꯡꯁꯤꯡꯗꯨꯒ ꯌꯨꯝꯗ ꯆꯪꯂꯛꯏ꯫ ꯊꯣꯏꯕꯤ ꯂꯥꯛꯄ ꯎꯕꯗ ꯃꯦꯝꯊꯣꯏꯗꯤ ꯍꯔꯥꯎꯕꯗ ꯂꯣꯏꯔꯦ꯫ ꯃꯦꯝꯊꯣꯏꯅ, "ꯊꯣꯏꯕꯤ, ꯀꯅꯥ ꯀꯅꯥ ꯂꯥꯛꯀꯦ ꯅꯪꯕꯣ?" "ꯃꯥꯒ ꯂꯥꯛꯄꯅꯦ ꯏꯅꯝꯃ, ꯆꯪꯉꯛꯎꯔꯕꯅꯦ꯫" ꯃꯦꯝꯊꯣꯏꯅ, "ꯏꯃꯥ, ꯅꯥꯎꯕꯤ, ꯀꯅꯥꯅꯣꯝꯃ ꯂꯥꯛꯏꯌꯦ, ꯑꯃꯨꯛꯇ ꯌꯦꯡꯉꯨ ꯂꯥꯛꯑꯣ꯫" ꯇꯣꯝꯕꯤꯒ ꯅꯥꯎꯕꯤꯒ ꯏꯃꯨꯡꯂꯣꯝꯗꯒꯤ ꯊꯣꯛꯂꯛꯏ꯫ ꯇꯣꯝꯕꯤꯅ, "ꯍꯩꯃꯥ, ꯅꯪꯗꯤ ꯀꯅꯥꯒ ꯂꯥꯛꯀꯦ?" "ꯇꯌꯥꯏꯒ ꯂꯥꯛꯑꯦ, ꯏꯃꯥ꯫" ꯅꯥꯎꯕꯤꯅ ꯑꯃꯨꯛ, "ꯆꯦꯆꯦ, ꯅꯪ ꯅꯍꯥꯟꯈꯩꯗꯤ ꯁꯨꯡꯂꯥꯛ ꯂꯥꯛꯇꯦꯅꯦ?" "ꯅꯍꯥꯟꯈꯩꯗꯤ ꯑꯦꯛꯖꯥꯝ ꯂꯩꯕꯒꯤꯅꯦ, ꯑꯗꯣ ꯉꯁꯤ ꯂꯥꯛꯏꯁꯤꯗꯤ꯫" ꯄꯨꯟꯁꯤꯕꯁꯨ ꯆꯪꯂꯛꯂꯒ ꯇꯣꯝꯕꯤꯗ ꯈꯣꯏꯔꯝꯃꯤ꯫ ꯄꯨꯟꯁꯤꯕꯅ, "ꯏꯃꯥ, ꯀꯝꯗꯧꯔꯤꯒꯦ?" "ꯁꯨꯝ ꯄꯪꯂꯩꯗ ꯂꯩꯔꯤꯗ, ꯏꯕꯨꯡꯉꯣ꯫" ꯅꯥꯎꯕꯤꯅ ꯑꯃꯨꯛ, "ꯏꯇꯩꯈꯣꯏꯗꯤ ꯑꯩꯈꯣꯏꯗꯒ ꯁꯨꯡꯂꯥꯛ ꯂꯥꯛꯇꯦꯅꯦ?" "ꯅꯣꯏ ꯅꯆꯦꯅ ꯃꯄꯥꯟ ꯊꯣꯛꯍꯟꯗꯦ, ꯑꯗꯨꯒꯤꯅꯦ꯫ ꯉꯁꯤꯁꯨ ꯑꯩꯕꯨ ꯄꯨꯔꯣꯏꯗꯣꯏꯒꯤ ꯇꯧꯔꯤꯅꯦ꯫ ꯑꯩꯅ ꯅꯝꯗꯅ ꯏꯟꯅꯔꯛꯂꯤꯅꯦ꯫" ꯃꯌꯥꯝꯗꯨ ꯋꯥ ꯋꯥ ꯂꯥꯎꯅ ꯅꯣꯛꯏ꯫ ꯅꯥꯎꯕꯤꯅ, "ꯆꯦꯆꯦ, ꯆꯦ ꯂꯩꯁꯤꯁꯨ ꯂꯥꯛꯄꯅꯦ ꯃꯌꯨꯝꯗ꯫ ꯉꯁꯥꯏ ꯏꯁꯤꯡ ꯁꯣꯛꯄ ꯆꯠꯄꯗ ꯊꯦꯡꯅꯔꯝꯃꯦ꯫ ꯃꯣꯏ ꯏꯇꯩ ꯁꯅꯥꯍꯜꯅ ꯊꯤꯜꯂꯛꯑꯝꯕꯅꯦ, ꯑꯗꯨꯒ ꯍꯟꯈ꯭ꯔꯦ꯫ ꯉꯁꯥꯏ ꯅꯪꯁꯨ ꯍꯪꯂꯛꯑꯝꯃꯦ ꯆꯦ ꯂꯩꯁꯤꯗꯣ꯫" "ꯑꯦ, ꯂꯥꯛꯄꯨ ꯂꯥꯛꯑꯦ ꯆꯦ ꯂꯩꯁꯤꯗꯤ꯫" ꯂꯩꯁꯤ ꯆꯪꯂꯛꯏ꯫ ꯊꯥ ꯁꯨꯔꯛꯄꯒꯤ ꯁꯔꯦꯡꯅ ꯆꯥꯛꯀꯧꯕꯒꯤ ꯃꯄꯥꯝꯗ ꯂꯥꯛꯄꯅꯤ꯫ ꯑꯉꯥꯡꯁꯤꯡꯅ ꯊꯣꯏꯕꯤ ꯂꯥꯛꯑꯦ ꯇꯝꯕꯗꯒꯤ ꯎꯅꯤꯡꯃꯟꯗꯨꯅ ꯂꯥꯛꯄꯅꯤ꯫ ꯍꯥꯏꯒꯨꯝꯂꯗꯅ ꯅꯨꯄꯤ ꯅꯤꯉꯣꯜꯁꯤꯡꯁꯦ ꯈꯜꯂꯨꯔꯒ ꯄꯨꯛꯅꯤꯡ ꯌꯥꯝꯅ ꯅꯨꯡꯁꯤꯕꯖꯥꯠꯅꯤ꯫ ꯑꯗꯨꯛ ꯌꯥꯝꯅ ꯂꯨꯅ ꯇꯤꯟꯅꯖꯔꯛꯄꯤ ꯂꯩꯁꯤ ꯊꯣꯏꯕꯤ ꯃꯌꯨꯝ ꯄꯥꯟꯅꯈꯤꯕꯗꯒꯤ ꯉꯁꯤꯗꯤ ꯂꯥꯞꯅꯔꯦ꯫ ꯊꯣꯏꯕꯤꯅ, "ꯂꯩꯁꯤ, ꯂꯥꯛꯑꯣ, ꯎꯗ ꯀꯨꯏꯔꯦ꯫" ꯂꯩꯁꯤ ꯊꯣꯏꯕꯤꯗ ꯃꯆꯤꯟ ꯄꯩꯁꯤꯜꯂꯤ꯫ ꯂꯩꯁꯤꯅ, "ꯌꯥꯔꯦ ꯏꯕꯦꯝꯃ, ꯈꯪꯖꯔꯦ꯫ ꯅꯣꯏ ꯅꯇꯩ ꯅꯅꯥꯎ ꯅꯣꯡꯃꯇꯒ ꯂꯥꯛꯇꯦꯅꯦ꯫" ꯄꯨꯟꯁꯤꯕꯅ ꯑꯃꯨꯛ, "ꯂꯩꯁꯤ, ꯃꯁꯤ ꯅꯨꯄꯤꯁꯦ ꯄꯨꯔꯥ ꯃꯔꯩ ꯃꯄꯤꯅꯦ꯫ ꯃꯥꯅ ꯑꯩꯕꯨ ꯃꯄꯥꯟꯒ ꯁꯨꯡꯊꯣꯛ ꯊꯣꯛꯍꯟꯗꯦ꯫" ꯊꯣꯏꯕꯤ ꯄꯨꯟꯁꯤꯕꯗ ꯐꯩꯅ ꯌꯦꯡꯉꯤ꯫ ꯄꯨꯟꯁꯤꯕ, "ꯍꯣꯔꯦꯟꯗꯤ ꯑꯩꯉꯣꯟꯗ ꯑꯃꯨꯛ ꯆꯞꯇꯣꯏꯅꯦ ꯁꯤꯅ꯫" ꯊꯣꯏꯕꯤꯅ ꯑꯃꯨꯛ, "ꯍꯧꯖꯤꯛꯇꯒꯤ ꯆꯞꯄꯒꯦꯅ꯫" ꯊꯣꯏꯕꯤ ꯄꯨꯟꯁꯤꯕꯒꯤ ꯃꯅꯥꯛꯇ ꯆꯪꯁꯤꯜꯂꯛꯏ꯫ ꯄꯨꯟꯁꯤꯕꯅ, "ꯂꯩꯁꯤ, ꯑꯁ, ꯑꯝꯇ ꯈꯥꯝꯃꯣ ꯃꯤ, ꯑꯩꯕꯨ ꯑꯝꯇ ꯀꯟꯕꯤꯌꯣ ꯃꯤ꯫" ꯊꯣꯏꯕꯤꯒ ꯄꯨꯟꯁꯤꯕꯒꯤ ꯃꯑꯣꯡꯗꯨ ꯎꯔꯒ ꯂꯩꯁꯤ ꯅꯣꯛꯐꯦꯠ ꯇꯧꯏ, ꯑꯗꯨꯒ ꯃꯊꯃꯣꯏꯗ ꯈꯟꯖꯩ, "ꯗꯥ ꯄꯨꯟꯁꯤꯕ, ꯑꯩꯅ ꯍꯥꯏꯗ꯭ꯔꯥ, ꯅꯪ ꯅꯣꯡꯃꯗꯤ ꯑꯩꯒꯤ ꯏꯇꯥꯁꯦ ꯉꯥꯎꯈꯩ ꯅꯨꯡꯁꯤꯔꯛꯀꯅꯤꯅ?" ꯊꯣꯏꯕꯤꯗ ꯑꯃꯨꯛ ꯍꯥꯏꯔꯛꯏ, "ꯊꯣꯏꯕꯤ, ꯑꯩꯈꯣꯏ ꯆꯥꯛ ꯂꯣꯏꯍꯧꯔꯦ, ꯑꯩꯈꯣꯏꯗ ꯆꯥꯛ ꯆꯥꯔꯨꯁꯦ꯫" ꯊꯣꯏꯕꯤꯅ, "ꯍꯣꯏ, ꯌꯥꯏꯌꯦ, ꯆꯥꯃꯤꯟꯅꯗꯕꯁꯨ ꯀꯨꯏꯔꯦ꯫ ꯇꯌꯥꯏ, ꯅꯪ ꯂꯩꯔꯝꯃꯣ, ꯑꯩ ꯂꯩꯁꯤ ꯍꯣꯏꯗ ꯆꯠꯂꯨꯈꯤꯒꯦ꯫" "ꯍꯣꯏ, ꯍꯣꯏ꯫" ꯆꯠꯂꯨꯔꯣ꯫" ꯊꯣꯏꯕꯤꯒ ꯂꯩꯁꯤꯒ ꯂꯩꯁꯤ ꯍꯣꯏꯗ ꯆꯠꯃꯤꯟꯅꯈ꯭ꯔꯦ꯫ ꯇꯣꯝꯕꯤ, "ꯑꯅꯤꯁꯦ ꯑꯉꯥꯡ ꯑꯣꯏꯔꯤꯉꯩꯗꯒꯤ ꯁꯨꯃꯥꯏꯅ ꯑꯗꯨꯝ ꯇꯧꯔꯛꯂꯤꯁꯦ꯫ ꯄꯨꯛꯅꯤꯡꯕꯨ ꯅꯨꯡꯁꯤ ꯃꯣꯏ ꯑꯅꯤꯒꯤ ꯃꯇꯧꯁꯦ ꯎꯕꯗ꯫" ꯄꯨꯟꯁꯤꯕꯅ, "ꯏꯃꯥ, ꯃꯇꯝꯅꯅꯤꯗ꯫" ꯁꯣꯝꯗꯅ ꯊꯣꯏꯕꯤꯒ ꯂꯩꯁꯤꯒ ꯆꯥꯛ ꯆꯥꯕ ꯇꯣꯛꯂꯒ ꯋꯥꯔꯤ ꯁꯥꯟꯅꯔꯤ꯫ ꯂꯩꯁꯤꯅ, "ꯊꯣꯏ, ꯗꯥ ꯄꯨꯟꯁꯤꯕꯁꯦ ꯀꯃꯥꯏꯅ ꯇꯧꯒꯦ? ꯂꯨꯅ ꯇꯧꯕꯤꯕ꯭ꯔꯣ?" ꯊꯣꯏꯕꯤ ꯋꯥꯍꯪꯗꯣ ꯀꯔꯤ ꯍꯥꯏꯅ ꯈꯨꯝꯒꯗꯕꯅꯣ ꯆꯃꯝꯅꯩ꯫ ꯑꯃꯨꯛꯁꯨ ꯂꯩꯁꯤꯗ ꯃꯥꯒꯤ ꯋꯥꯔꯤꯁꯦ ꯂꯤꯊꯣꯛꯂꯁꯤꯔꯥ ꯈꯜꯂꯤ꯫ ꯑꯃꯨꯛꯁꯨ ꯀꯔꯤ ꯈꯟꯈꯤꯅꯤ ꯈꯟꯕꯗ ꯆꯃꯝꯅꯩ꯫ ꯂꯩꯁꯤꯅ, "ꯅꯪꯒꯤ ꯊꯥꯏꯅꯒꯤ ꯃꯣꯟꯗ꯭ꯔꯪꯗꯣ ꯍꯧꯖꯤꯛꯁꯨ ꯑꯗꯨꯝ ꯇꯧꯔꯤꯅꯦ꯫ ꯑꯩꯅ ꯍꯥꯏꯁꯦ ꯇꯥꯗ꯭ꯔꯣ? ꯊꯣꯏ?" "ꯍꯥ, ꯇꯥꯏꯌꯦ꯫ ꯂꯨꯅ ꯇꯧꯕꯤꯌꯦ ꯑꯗꯨꯝ꯫ ꯅꯪꯗꯤ ꯗꯥ ꯁꯅꯥꯍꯜꯅ ꯁꯥꯎꯗ꯭ꯔꯕꯣ?" "ꯃꯥꯕꯨꯗꯤ ꯑꯩꯅ ꯑꯗꯨꯝ ꯉꯝ ꯂꯩꯔꯕꯅꯦ꯫ ꯑꯗꯣ ꯊꯣꯏ, ꯅꯪ ꯑꯉꯥꯡ ꯌꯥꯎꯅꯕ ꯇꯧꯔꯣ꯫ ꯂꯨꯍꯣꯡꯂꯒ ꯀꯨꯏꯅ ꯑꯉꯥꯡ ꯌꯥꯎꯗꯕꯁꯦ ꯐꯠꯇꯦ꯫ ꯐꯠꯇꯕ ꯏꯐꯦꯛ ꯌꯥꯝ ꯂꯩ ꯍꯥꯏꯌꯦ ꯗꯣꯛꯇꯔꯅ꯫" ꯊꯣꯏꯕꯤ ꯂꯩꯁꯤꯒꯤ ꯋꯥꯗꯣ ꯇꯥꯕꯗ ꯄꯤ ꯈꯥꯡꯖꯤꯟꯕ ꯋꯥꯖꯩ, ꯈꯣꯟꯖꯦꯜ ꯅꯤꯛꯂꯛꯏ꯫ ꯐꯅ ꯀꯟꯅꯗꯤ ꯄꯤꯗꯨ ꯈꯥꯡꯖꯤꯟꯕꯅꯤ, ꯑꯗꯨꯕꯨ ꯑꯣꯟꯊꯣꯛꯅ ꯆꯀ꯭ꯔꯤ ꯀꯟꯈ꯭ꯔꯦ ꯊꯣꯏꯕꯤꯒꯤ ꯄꯤꯗꯣ꯫ ꯊꯤꯡꯕ ꯉꯝꯗꯅ ꯆꯤꯟꯊꯔꯛꯏ꯫ ꯂꯩꯁꯤꯅ, "ꯊꯣꯏ, ꯀꯩꯗꯧꯔꯒꯦ ꯅꯪꯕꯣ?" ꯊꯣꯏꯕꯤ ꯄꯤꯗꯣ ꯐꯠ ꯐꯠ ꯇꯩꯊꯣꯛꯏ꯫ ꯊꯃꯣꯏꯒꯤ ꯃꯃꯤ ꯃꯥꯏꯊꯣꯡꯗ ꯎꯠꯇꯅꯕ ꯀꯟꯅ ꯍꯣꯠꯅꯖꯩ꯫ ꯊꯣꯏꯕꯤ ꯅꯣꯛꯐꯦꯠ ꯇꯧꯔꯒ ꯍꯥꯏꯔꯛꯏ, "ꯃꯇꯝꯗꯣ ꯅꯨꯡꯁꯤꯗ꯭ꯔꯥ, ꯂꯩꯁꯤ? ꯑꯩꯈꯣꯏꯅ ꯀ꯭ꯂꯥꯁ 5 ꯀꯥꯔꯤꯉꯩꯗ ꯗꯨꯔꯒꯥ ꯄꯨꯖꯥꯒꯤ ꯄꯣꯠ ꯍꯨꯔꯥꯟꯕ ꯆꯠꯄꯗ ꯃꯄꯨ ꯊꯦꯡꯅꯗꯅꯕ ꯆꯦꯜꯂꯛꯄꯗ ꯑꯩꯒꯤ ꯁꯦꯟꯗꯜ ꯇꯠꯄꯗꯣ꯫ ꯑꯗꯨꯒ ꯕꯤꯛ ꯁꯥꯟꯅꯕ ꯑꯣꯏꯔꯕꯣꯏ ꯅꯤꯡꯗꯨꯅ ꯕꯤꯛ ꯁꯥꯔꯒ ꯑꯩꯅ ꯐꯝꯊꯕꯗꯣ, ꯑꯗ ꯅꯪꯅ ꯂꯥꯎꯔꯛꯄꯗꯣ꯫ ꯁꯤꯗꯁꯨ ꯅꯠꯇꯦ, ꯁꯟꯒꯤ ꯐꯥꯔꯝꯗꯒꯤ ꯔꯤꯛꯁꯣ ꯍꯨꯔꯥꯜꯂꯒ ꯊꯧꯕꯗ ꯃꯃꯥꯏ ꯌꯨꯡꯈꯤꯗꯨꯅ ꯇꯨꯁꯤꯟꯕꯗꯣ, ꯅꯪꯒꯤ ꯅꯤꯡꯒꯣꯡꯗ ꯊꯨꯡꯕ ꯅꯣꯏ ꯃꯃꯥꯅ ꯃꯦꯠꯊꯣꯛꯄꯤꯒꯦ ꯌꯥꯗꯕ ꯌꯥꯏꯔꯣꯡ ꯄꯣꯛꯈꯥꯏꯕꯗꯣ꯫ ꯑꯉꯥꯡ ꯑꯣꯏꯔꯤꯉꯩꯒꯤ ꯄꯨꯟꯁꯤꯗꯣ ꯑꯃꯨꯛ ꯍꯜꯂꯛꯑꯗꯤ ꯅꯨꯡꯉꯥꯏꯅꯤꯀꯣ꯫" "ꯊꯣꯏ, ꯅꯪꯕꯨ ꯀꯩꯗꯧꯔꯒꯦ? ꯅꯪꯅ ꯍꯧꯈ꯭ꯔꯕ ꯋꯥꯔꯤ ꯂꯣꯏꯅ ꯑꯃꯨꯛ ꯅꯤꯡꯁꯤꯡꯂꯛꯂꯤꯕꯁꯤꯕꯣ?" "ꯁꯨꯝ ꯅꯨꯡꯁꯤꯗ꯭ꯔꯥ ꯍꯥꯏꯕꯅꯦ꯫ ꯉꯁꯤꯗꯤ ꯅꯪꯁꯨ ꯑꯩꯁꯨ ꯇꯣꯉꯥꯟ ꯇꯣꯉꯥꯟꯕ ꯁꯥꯒꯩꯗ ꯇꯤꯟꯈ꯭ꯔꯦ꯫ ꯊꯧꯗꯣꯛ ꯋꯥꯊꯣꯛ ꯅꯠꯇꯅ ꯎꯅꯕꯁꯨ ꯐꯪꯗ꯭ꯔꯦ, ꯑꯆꯤꯟꯕ ꯊꯕꯛꯁꯤꯡꯁꯤꯒ꯫ ꯅꯨꯡꯁꯤꯗ꯭ꯔꯣ ꯃꯇꯝꯗꯣ?" "ꯑꯁ, ꯑꯩꯅ ꯍꯥꯏꯔꯤꯕ ꯋꯥꯁꯤꯗꯤ ꯈꯨꯝꯗꯦ꯫ ꯅꯪ ꯑꯉꯥꯡ ꯌꯥꯎꯅꯕ ꯇꯧꯔꯣ ꯍꯥꯏꯕ꯫ ꯀꯨꯏꯅ ꯂꯩꯊꯣꯛꯄꯁꯦ ꯐꯠꯇꯦ ꯍꯥꯏ ꯍꯥꯏꯕ꯫ ꯍꯧꯖꯤꯛꯀꯥꯟꯗꯤꯅꯦ, ꯂꯨꯍꯣꯡꯕ ꯆꯍꯤ ꯐꯥꯗ꯭ꯔꯤꯉꯩꯗ ꯂꯣꯏꯅ ꯗꯣꯛꯇꯔꯗ ꯌꯦꯡꯊꯣꯛꯅꯔꯕꯅꯦ, ꯉꯜꯂꯤꯉꯩꯗ ꯈꯪꯅꯕ ꯍꯥꯏꯗꯅ꯫" ꯊꯣꯏꯕꯤ ꯈꯣꯟꯖꯦꯜꯗꯤ ꯊꯣꯛꯄ ꯉꯝꯗ ꯊꯃꯣꯏꯗ ꯍꯥꯏꯖꯩ, "ꯂꯩꯁꯤ, ꯑꯩꯕꯨ ꯅꯉꯣꯟꯗ ꯀꯔꯤ ꯍꯥꯏꯔꯁꯤꯒꯦ? ꯅꯪꯅ ꯏꯄꯨꯔꯣꯏꯕꯅꯤ ꯈꯜꯂꯤꯕ ꯃꯍꯥꯛꯇꯣ ꯑꯩꯒꯤꯗꯤ ꯏꯕꯨꯡꯅꯤ꯫ ꯃꯥꯅꯁꯨ ꯑꯩꯕꯨ ꯃꯆꯟꯅꯦ ꯈꯜꯂꯤꯕꯅꯤ꯫ ꯅꯪꯅ ꯍꯥꯏꯔꯤꯗꯣ ꯑꯃꯠꯇ ꯑꯣꯏꯊꯣꯛꯂꯔꯣꯏ ꯃꯄꯣꯛꯁꯤꯒꯤꯗꯤ꯫" ꯍꯩꯃꯥ, ꯅꯇ꯭ꯔꯥ ꯁꯦꯟꯗꯥꯟꯅꯕꯤ, ꯃꯤꯅ ꯍꯥꯏꯔꯤꯁꯤ ꯇꯥꯗꯦ꯫ ꯃꯥꯒꯤ ꯃꯣꯟꯗ꯭ꯔꯪꯁꯦ ꯑꯃꯨꯛ ꯍꯧꯔꯛꯑꯦꯃꯤ꯫ ꯂꯩꯁꯤ, ꯇꯌꯥꯏꯅꯁꯨ ꯍꯥꯏꯌꯦ, ꯑꯩꯒꯤ ꯃꯥꯁꯇꯔ ꯇꯝꯕ ꯂꯣꯏꯕ ꯉꯥꯏꯔꯝꯃꯤꯅꯦ꯫ ꯑꯩꯁꯨ ꯅꯦꯛꯁꯇꯩꯗꯤ꯫ ꯑꯁꯨꯝꯅ ꯃꯃꯥꯟꯅꯕꯤ ꯑꯅꯤꯗꯣ ꯅꯨꯡꯉꯥꯏꯅ ꯋꯥꯔꯤ ꯁꯥꯏ꯫ ꯉꯥꯏꯍꯥꯛ ꯂꯩꯔꯒ ꯅꯥꯎꯕꯤꯁꯨ ꯊꯣꯏꯕꯤꯕꯨ ꯀꯧꯕ ꯂꯥꯛꯏ꯫ ꯅꯥꯎꯕꯤꯅ, "ꯆꯤꯆꯦ, ꯆꯥꯛ ꯆꯥꯔꯁꯦ꯫ ꯆꯦ ꯂꯩꯁꯤ, ꯅꯪꯁꯨ ꯂꯥꯛꯑꯣ꯫" ꯂꯩꯁꯤꯅ, "ꯅꯥꯎꯕꯤ, ꯅꯪ ꯁꯥꯎꯔꯅꯨ꯫ ꯑꯩꯗꯤ ꯆꯥꯛꯄꯨ ꯆꯥꯈ꯭ꯔꯗꯤꯅꯦ ꯀꯩꯝꯇ ꯂꯦꯡꯕ ꯉꯝꯗꯦ꯫ ꯊꯣꯏ, ꯑꯩ ꯂꯩꯍꯧꯔꯒꯦ꯫ ꯅꯪ ꯆꯠꯂꯣꯀꯣ꯫ ꯑꯩ ꯂꯦꯡꯕ ꯌꯥꯝ ꯋꯥꯏꯑꯦꯕ꯫" "ꯍꯣꯏ, ꯍꯣꯏ꯫ ꯑꯗꯣ ꯍꯣꯔꯦꯟ ꯆꯠꯂꯝꯗꯥꯏꯗ ꯊꯦꯡꯅꯁꯤꯀꯣ꯫" "ꯍꯣꯏ, ꯂꯩꯍꯧꯔꯒꯦꯀꯣ꯫" ꯑꯁꯨꯝꯅ ꯃꯌꯥꯝ ꯆꯥꯛ ꯆꯥꯃꯤꯟꯅꯗꯨꯅ ꯑꯋꯥ ꯅꯨꯡꯉꯥꯏ ꯋꯥꯔꯤ ꯁꯥꯟꯅꯗꯨꯅ ꯅꯣꯛꯃꯤꯟꯅꯩ꯫ ꯄꯨꯡ 3 ꯇꯥꯔꯛꯄ ꯑꯗꯨꯋꯥꯏꯗ ꯊꯣꯏꯕꯤꯒ ꯄꯨꯟꯁꯤꯕꯒ ꯃꯌꯨꯝꯗ ꯍꯜꯂꯛꯏ꯫ ꯀꯥ ꯌꯧꯕꯒ ꯊꯣꯏꯕꯤꯅ, "ꯂꯦꯗꯤꯁ ꯐꯥꯔꯁ, ꯑꯩ ꯊꯦꯡꯉꯦ, ꯑꯩ ꯍꯥꯟꯅ ꯆꯦꯟꯖ ꯇꯧꯒꯦ꯫" ꯄꯨꯟꯁꯤꯕ, "ꯍꯣꯏ, ꯍꯣꯏ, ꯇꯧꯔꯣ, ꯇꯧꯔꯣ꯫" ꯊꯣꯏꯕꯤ ꯈꯪꯍꯧꯗꯅ ꯈ꯭ꯋꯥꯡ ꯅꯥꯕ ꯍꯧꯔꯛꯏ꯫ ꯇꯞꯅ ꯇꯞꯅ ꯐꯤꯗꯨ ꯍꯣꯡꯉꯤ, ꯑꯗꯨꯒ ꯃꯄꯥꯟꯗ ꯊꯣꯛꯂꯛꯏ꯫ ꯈꯥ ꯆꯤꯛꯂꯒ ꯌꯨꯝꯒꯤ ꯊꯕꯛꯁꯤꯡꯗꯣ ꯂꯣꯏꯁꯤꯜꯂꯤ꯫ ꯅꯨꯃꯤꯗꯥꯡ ꯋꯥꯏꯔꯝꯗ ꯁꯅꯥꯇꯣꯝꯕꯒ ꯌꯥꯏꯃꯒꯁꯨ ꯍꯜꯂꯛꯏ꯫ ꯌꯥꯏꯃꯅ, "ꯕꯦꯝꯃ, ꯅꯪꯗꯤ ꯉꯔꯥꯡ ꯑꯦꯛꯖꯥꯝ ꯀꯃꯥꯏꯅ ꯇꯧꯋꯦ?" "ꯀꯔꯤ ꯍꯥꯏꯗꯣꯏꯅꯣ ꯈꯪꯗꯦ ꯏꯃꯥ, ꯈꯔꯗꯤ ꯑꯗꯨꯝ ꯏꯔꯝꯃꯦ꯫ ꯑꯗꯣ ꯏꯃꯥ, ꯉꯥꯟꯊꯣꯏ ꯂꯩꯔꯝꯕ꯭ꯔꯣ?" "ꯉꯥꯟꯊꯣꯏꯗꯣ ꯅꯍꯥꯟꯈꯩꯗꯤ ꯏꯅꯦ ꯑꯗꯨ ꯑꯗꯥ ꯌꯥꯝꯅ ꯇꯧꯕꯅꯤ꯫ ꯃꯥ ꯋꯥꯈꯜ ꯅꯨꯡꯉꯥꯏꯇꯕ꯭ꯔꯥ ꯅꯠꯇ꯭ꯔꯒ ꯑꯩꯈꯣꯏꯗ ꯁꯥꯎꯅꯤꯡꯕ ꯂꯩꯕ꯭ꯔꯥ ꯀꯩꯅꯣ, ꯁꯨꯛꯆꯥꯛ ꯁꯨꯛꯆꯥꯛ ꯌꯥꯝꯅ ꯇꯧꯏ꯫ ꯀꯩꯗꯧꯔꯦ ꯍꯪꯕꯁꯨ ꯈꯨꯝꯗꯦ꯫" ꯊꯣꯏꯕꯤ ꯄꯥꯈꯠꯂꯤ꯫ ꯁꯥꯎꯔꯤꯅꯦꯅ ꯑꯃꯨꯛ ꯃꯅꯝꯃꯗ ꯍꯥꯏꯗꯣꯛꯂꯝꯂꯗꯤ ꯀꯃꯥꯏꯅ ꯇꯧꯅꯤ ꯍꯥꯏꯅ꯫ ꯃꯥ ꯉꯔꯥꯡ ꯑꯦꯛꯖꯥꯝ ꯈꯔ ꯅꯨꯡꯉꯥꯏꯇꯦ ꯍꯥꯏꯕꯅꯦ, ꯏꯃꯥ꯫" "ꯑꯣ, ꯑꯣ, ꯁꯦ, ꯁꯦ, ꯍꯦꯟꯖꯥꯡ ꯈꯔ ꯂꯩꯔꯛꯄꯅꯦ꯫ ꯊꯕꯤꯁꯦ ꯆꯝꯐꯨꯠ ꯐꯨꯠꯁꯦꯅ ꯂꯩꯔꯛꯄꯅꯦ, ꯆꯝꯐꯨꯠ ꯈꯔ ꯐꯨꯠꯂꯨ꯫" "ꯍꯣꯏ, ꯏꯃꯥ꯫" ꯊꯣꯏꯕꯤ ꯊꯕꯛ ꯂꯣꯏꯁꯤꯜꯂꯝꯂꯒ ꯂꯥꯏꯙꯨꯛ ꯊꯥꯎꯃꯩ ꯀꯠꯅꯕ ꯃꯐꯤ ꯍꯣꯡꯕ ꯀꯥꯗ ꯆꯪꯂꯛꯏ꯫ ꯄꯨꯛꯁꯨ ꯑꯃꯨꯛ ꯑꯃꯨꯛ ꯀꯟꯅ ꯀꯟꯅ ꯊꯤꯜꯂꯛꯏ꯫ ꯊꯣꯏꯕꯤꯅ, "ꯑꯁ, ꯃꯇꯝꯗꯤ ꯌꯧꯔꯛꯂꯕꯅꯤ, ꯑꯩꯕꯨ ꯂꯥꯛꯂꯖꯥꯔꯅꯦ? ꯈ꯭ꯋꯥꯡꯁꯤꯅ ꯑꯁꯨꯛ ꯅꯥꯔꯤꯁꯤꯕꯣ?" ꯊꯣꯏꯕꯤ ꯄꯨꯛ ꯊꯤꯟꯕ ꯍꯦꯟꯃꯟꯗꯅ ꯀꯨꯜꯂꯒ ꯂꯩ꯫ ꯃꯕꯨꯛꯇ ꯃꯈꯨꯠ ꯑꯅꯤꯗꯨꯅ ꯄꯥꯏ꯫ ꯇꯟꯖꯥ ꯑꯗꯨꯗ ꯄꯨꯟꯁꯤꯕꯁꯨ ꯐꯣꯟ ꯆꯥꯔꯖ ꯇꯧꯒꯦꯅ ꯀꯥꯗ ꯆꯪꯂꯛꯏ꯫ ꯊꯣꯏꯕꯤꯅ ꯂꯩꯔꯝꯂꯤꯕ ꯃꯑꯣꯡꯗꯨꯗ ꯄꯥꯈꯠꯇꯨꯅ ꯆꯦꯟꯁꯤꯜꯂꯤ꯫ ꯄꯨꯟꯁꯤꯕꯅ, "ꯊꯣꯏ, ꯀꯩꯗꯧꯔꯒꯦ?" "ꯀꯩꯁꯨ ꯇꯧꯗꯦ꯫" "ꯀꯩꯗꯧꯔꯒꯦ ꯍꯥꯏꯕꯅꯦ?" ꯊꯣꯏꯕꯤ ꯈꯨꯝꯗꯦ꯫ ꯄꯨꯟꯁꯤꯕ ꯊꯣꯏꯕꯤꯅ ꯊꯥ ꯈꯨꯗꯤꯡꯒꯤ ꯁꯨꯃꯥꯏꯅ ꯍꯦꯛ ꯍꯦꯛ ꯇꯧꯕꯗꯣ ꯅꯤꯡꯁꯤꯡꯂꯛꯏ꯫ ꯈꯨꯗꯛꯇ ꯂꯦꯞꯇꯣꯞ ꯑꯣꯟ ꯇꯧꯏ, ꯑꯗꯨꯒ ꯏꯟꯇꯔꯅꯦꯠꯇ "Home remedies of pain during menstruation" ꯍꯥꯏꯗꯨꯅ ꯏꯔꯒ ꯊꯤ꯫ ꯄꯨꯟꯁꯤꯕ ꯊꯣꯛꯂꯛꯂꯤꯕ ꯂꯤꯡꯛ ꯃꯌꯥꯝꯗꯣ ꯄꯥꯏ, ꯑꯗꯨꯒ ꯀꯤꯆꯟꯗ ꯆꯪꯂꯛꯏ꯫ ꯋꯥꯇꯔ ꯕꯦꯒꯇ ꯍꯥꯞꯅꯕ ꯏꯁꯤꯡ ꯁꯥꯍꯜꯂꯤ꯫ ꯁ꯭ꯇꯣꯞ ꯑꯃꯗꯅ ꯏꯁꯤꯡ ꯉꯥꯛꯇ ꯈꯔ ꯌꯥꯝꯅ ꯍꯥꯞꯂꯒ ꯆꯥ ꯂꯣꯜꯂꯤ꯫ ꯌꯥꯏꯃꯅ, "ꯀꯩꯗꯧꯔꯦ ꯑꯇꯣꯝꯕ, ꯏꯁꯤꯡ ꯁꯥꯍꯜꯂꯤꯗꯨꯅ?" ꯄꯨꯟꯁꯤꯕ, "ꯏꯃꯥ, ꯊꯣꯏꯕꯤꯗꯣ ꯃꯁꯥ ꯅꯨꯡꯉꯥꯏꯇꯕ ꯃꯥꯜꯂꯦ, ꯑꯗꯨꯒꯤꯅꯦ꯫" ꯌꯥꯏꯃ ꯊꯣꯏꯕꯤꯒꯤ ꯃꯅꯥꯛꯇ ꯆꯪꯂꯛꯏ, ꯑꯗꯨꯒ ꯊꯣꯏꯕꯤꯗ ꯍꯪꯉꯤ, "ꯕꯦꯝꯃ, ꯅꯁꯥ ꯉꯝꯗꯦ ꯍꯥꯏꯅꯦ, ꯀꯩꯗꯧꯔꯒꯦ ꯅꯪꯕꯣ?" "ꯏꯃꯥ, ꯑꯩ ꯏꯁꯥ ꯁꯦꯡꯗ꯭ꯔꯦ, ꯆꯥꯛꯈꯨꯝ ꯆꯪꯕ ꯌꯥꯗ꯭ꯔꯦ ꯉꯁꯤꯗꯒꯤ꯫" "ꯕꯦꯝꯃ, ꯑꯩꯁꯨ ꯋꯥ ꯑꯃꯗꯤ ꯍꯥꯏꯅꯤꯡꯕꯅꯤ꯫" ꯊꯣꯏꯕꯤ ꯇꯞꯅ ꯍꯧꯒꯠꯂꯒ, "ꯀꯔꯤ ꯑꯣꯏꯔꯕꯅꯣ ꯏꯃꯥ?" "ꯅꯪꯒꯤ ꯅꯍꯩ ꯇꯝꯕꯗ ꯑꯀꯥꯏꯕ ꯑꯣꯏꯒꯗ꯭ꯔꯥꯅ ꯏꯃꯥꯅ ꯍꯥꯏꯗꯕꯅꯤ꯫ ꯍꯧꯖꯤꯛꯇꯤ ꯂꯣꯏꯁꯤꯜꯂꯛꯂꯕꯅꯤꯅ ꯑꯩꯁꯨ ꯋꯥꯐꯝꯁꯦ ꯍꯧꯗꯣꯛꯄ ꯌꯥꯔꯦ ꯈꯜꯂꯒ ꯂꯩꯔꯝꯕꯅꯤ꯫ ꯂꯨꯍꯣꯡꯂꯒ ꯀꯨꯏꯅ ꯑꯉꯥꯡ ꯌꯥꯎꯗꯕꯁꯦ ꯀꯣꯟꯅ ꯅꯤꯡꯉꯝꯗꯕꯅꯤ꯫ ꯀꯅꯥꯅ ꯈꯪꯕ, ꯅꯪꯒꯤ ꯆꯍꯤ ꯃꯇꯥꯡꯁꯦ ꯍꯦꯟꯗꯣꯛꯈ꯭ꯔꯗꯤ, ꯍꯥꯏꯗꯤ ꯆꯍꯤ ꯅꯧꯅ ꯌꯥꯈꯤꯗꯕꯁꯨ ꯌꯥꯎꯅꯩ꯫ ꯑꯗꯨꯒ ꯅꯪꯅ ꯊꯥ ꯈꯨꯗꯤꯡꯒꯤ ꯁꯨꯃꯥꯏꯅ ꯇꯧꯕꯁꯦ, ꯑꯉꯥꯡ ꯑꯃ ꯌꯥꯎꯔꯒ ꯏꯗꯣ ꯑꯔꯤ ꯑꯅꯧ ꯁꯤꯟꯗꯣꯛꯂꯒ ꯐꯕꯁꯨ ꯂꯩꯕꯅꯤ ꯏꯕꯦꯝꯃ꯫ ꯏꯃꯥꯅ ꯍꯥꯏꯔꯤꯁꯦ ꯅꯪ ꯒ꯭ꯌꯥꯟ ꯇꯥꯎꯀꯣ ꯊꯣꯏꯕꯤ꯫ ꯑꯩꯁꯨꯅꯦ, ꯏꯁꯨꯒꯤ ꯃꯁꯛ ꯀꯥꯏꯗꯣ ꯎꯅꯤꯡꯉꯦ꯫ ꯑꯇꯣꯝꯕꯅ ꯅꯪꯒꯤ ꯏꯁꯤꯡ ꯁꯥꯍꯜꯍꯧꯕꯅꯤ꯫ ꯏꯃꯥ ꯂꯥꯏꯒꯤ ꯙꯨꯞ ꯀꯠꯅꯕ ꯇꯧꯔꯨꯒꯦꯀꯣ꯫" "ꯍꯣꯏ, ꯏꯃꯥ꯫" ꯊꯣꯏꯕꯤꯗ ꯌꯥꯏꯃꯅ ꯍꯥꯏꯔꯝꯂꯤꯕ ꯋꯥꯗꯨ ꯄꯨꯟꯁꯤꯕꯅ ꯍꯣꯠ ꯋꯥꯇꯔ ꯕꯦꯒ ꯄꯨꯔꯒ ꯆꯪꯂꯛꯄꯗ ꯇꯥꯍꯧꯏ꯫ ꯌꯥꯏꯃꯒ ꯄꯨꯟꯁꯤꯕꯒ ꯊꯣꯡꯖꯤꯜꯗ ꯊꯩꯅꯩ꯫ ꯊꯣꯏꯕꯤ ꯃꯊ꯭ꯋꯥꯏ ꯅꯨꯡꯉꯥꯏꯇꯅ ꯃꯊꯃꯣꯏꯗ ꯍꯥꯏꯖꯩ, "ꯑꯩ ꯌꯨꯝꯁꯦ ꯊꯥꯗꯣꯛꯄꯅ ꯐꯔꯅꯤ꯫ ꯏꯃꯥ, ꯑꯩꯕꯨ ꯋꯥꯔꯧꯕꯤꯅꯨ꯫ ꯏꯃꯥꯅ ꯍꯥꯏꯔꯤꯕ ꯋꯥꯗꯣ ꯅꯃꯧꯅ ꯃꯄꯣꯛꯁꯤꯒꯤꯗꯤ ꯄꯤꯕ ꯉꯝꯗꯧ ꯃꯥꯟꯗ꯭ꯔꯦ꯫ ꯑꯩꯒꯤ ꯂꯥꯏꯕꯛꯁꯤꯕꯨ ꯀꯔꯤꯅꯣ?" ꯄꯨꯟꯁꯤꯕꯅ, "ꯊꯣꯏ, ꯁꯤꯒꯤ ꯆꯥꯁꯦ ꯊꯛꯆꯤꯜꯂꯣ꯫" ꯊꯣꯏꯕꯤ ꯋꯥꯈꯜ ꯑꯃꯗ ꯃꯪꯂꯒ ꯂꯩ꯫ ꯄꯨꯟꯁꯤꯕꯅ ꯍꯥꯏꯔꯤꯗꯣ ꯇꯥꯗꯦ꯫ ꯄꯨꯟꯁꯤꯕꯅ, "ꯊꯣꯏ꯫" "ꯍꯥ? ꯇꯥꯏꯌꯦ꯫ ꯀꯩ ꯍꯥꯏꯒꯦ?" "ꯁꯦ, ꯖꯤꯟꯖꯔ ꯇꯤꯅꯦ꯫ ꯄꯨꯛ ꯊꯤꯟꯕ ꯐꯅꯕꯅꯦ, ꯊꯛꯆꯤꯜꯂꯣ꯫ ꯑꯗꯨꯒ ꯋꯥꯇꯔ ꯕꯦꯒꯁꯤꯅ ꯈ꯭ꯋꯥꯡꯗ ꯑꯣꯝꯃꯣ꯫" "ꯌꯥꯔꯅꯤꯗ꯫" "ꯊꯣꯏ, ꯑꯗꯨꯃꯥꯏꯅ ꯍꯥꯏꯒꯅꯨ꯫" ꯊꯣꯏꯕꯤ ꯆꯥꯗꯨ ꯊꯛꯏ, ꯑꯗꯨꯒ ꯋꯥꯇꯔ ꯕꯦꯒꯇꯨ ꯈ꯭ꯋꯥꯡꯗ ꯊꯝꯃꯤ꯫ ꯑꯁꯨꯝꯅ ꯄꯨꯟꯁꯤꯕꯅ ꯊꯣꯏꯕꯤꯒꯤ ꯁꯦꯕꯥ ꯐꯖꯅ ꯇꯧꯏ꯫ ꯅꯨꯃꯤꯠ 5ꯅꯤꯒꯤ ꯃꯇꯨꯡꯅꯤ, ꯖꯨꯟꯒꯤ ꯇꯥꯡ 8ꯅꯤ꯫ ꯊꯣꯏꯕꯤ ꯄꯨꯟꯁꯤꯕꯒꯤ ꯕꯥꯔꯗꯦꯅꯤ ꯈꯪꯉꯤ꯫ ꯄꯨꯟꯁꯤꯕꯒꯤ ꯑꯔꯣꯏꯕ ꯑꯣꯏꯅ ꯆꯝꯂꯕ ꯈꯨꯗꯣꯜ ꯑꯃꯇꯪꯗꯤ ꯄꯤꯅꯤꯡꯂꯤ꯫ ꯄꯨꯟꯁꯤꯕꯁꯨ ꯑꯣꯐꯤꯁ ꯆꯠꯈꯤ꯫ ꯅꯨꯃꯤꯠ ꯌꯨꯡꯕ ꯃꯇꯝꯅꯤ꯫ ꯊꯣꯏꯕꯤ ꯗ꯭ꯔꯦꯁ ꯄꯦꯛ ꯇꯧꯅ ꯇꯧꯅ ꯈꯜꯂꯤ, "ꯑꯩꯕꯨ ꯕꯖꯥꯔꯗ ꯆꯠꯂꯒ ꯒꯤꯐ ꯑꯃꯇꯪ ꯂꯩꯔꯨꯁꯤꯔꯥꯅꯦ? ꯄꯦꯛ ꯇꯧꯕꯁꯦ ꯂꯣꯏꯔꯒ ꯆꯠꯂꯨꯔꯒꯦ꯫" ꯊꯣꯏꯕꯤ ꯄꯦꯛꯇꯨ ꯄ꯭ꯔꯞ ꯄ꯭ꯔꯞ ꯇꯧꯁꯤꯜꯂꯤ, ꯑꯗꯨꯒ ꯐꯤ ꯂꯣꯏꯁꯤꯜꯂꯒ ꯊꯣꯛꯂꯛꯏ꯫ ꯌꯥꯏꯃ ꯐꯃꯨꯡꯗ ꯍꯤꯞꯂꯒ ꯂꯩ꯫ ꯊꯣꯏꯕꯤꯅ, "ꯏꯃꯥ, ꯑꯩ ꯕꯖꯥꯔ ꯐꯥꯎꯕꯗ ꯆꯠꯂꯨꯒꯦ꯫" "ꯍꯣꯏ, ꯍꯣꯏ, ꯒꯥꯔꯤꯗꯣ ꯌꯦꯡꯉ ꯌꯦꯡꯉꯒ ꯆꯠꯂꯨꯀꯣ꯫" "ꯍꯣꯏ, ꯏꯃꯥ꯫" ꯊꯣꯏꯕꯤ ꯊꯧꯕꯥꯜ ꯕꯖꯥꯔꯗ ꯂꯥꯛꯏ, ꯑꯗꯨꯕꯨ ꯃꯈꯨꯠꯇ ꯚꯔꯥ ꯅꯠꯇꯅ ꯁꯤꯀꯤ ꯑꯃ ꯐꯥꯎꯕ ꯌꯥꯎꯗꯦ꯫ ꯈꯨꯠꯇ ꯁꯤꯔꯝꯕ ꯃꯃꯥꯅ ꯂꯨꯍꯣꯡꯕꯗ ꯍꯥꯞꯄꯤꯔꯛꯄ ꯁꯟ ꯑꯃꯒꯤ ꯈꯨꯗꯣꯞꯇꯣ ꯃꯨꯟꯅ ꯌꯦꯡꯉꯤ꯫ "ꯏꯃꯥ, ꯑꯩꯕꯨ ꯋꯥꯔꯧꯕꯤꯅꯨꯀꯣ꯫ ꯈꯨꯗꯣꯞꯁꯦ ꯀꯥꯏꯔꯒꯦ꯫ ꯈꯨꯗꯣꯞꯁꯤꯗꯒꯤ ꯃꯥꯒꯤ ꯅꯨꯡꯁꯤꯕꯅ ꯍꯦꯟꯈ꯭ꯔꯦ꯫" ꯊꯣꯏꯕꯤ ꯀꯣꯟꯁꯪꯗ ꯆꯪꯂꯛꯏ꯫ ꯅꯨꯄꯥ, "ꯏꯕꯦꯝꯃ, ꯀꯔꯤ ꯁꯥꯁꯤꯒꯦ?" "ꯇꯥꯃꯣ, ꯁꯥꯗꯧꯕ ꯅꯠꯇꯦ, ꯈꯨꯗꯣꯞ ꯑꯃꯇꯪ ꯀꯥꯏꯊꯣꯛꯀꯦ ꯇꯧꯕꯅꯦ꯫" "ꯀꯗꯥꯏ ꯀꯗꯥꯏ? ꯌꯦꯡꯒꯦ꯫ ꯑꯣ, ꯁꯤꯗ ꯂꯩꯔꯦ ꯇꯥꯃꯣ꯫" ꯁꯅꯥ ꯁꯥꯕꯗꯨꯅ ꯈꯨꯗꯣꯞꯇꯣ ꯑꯣꯜꯂꯤ꯫ ꯅꯨꯄꯥ, "ꯏꯕꯦꯝꯃ, ꯅꯪꯒꯤ ꯁꯅꯥꯁꯦ ꯁꯟ ꯑꯃ ꯆꯞ ꯆꯥꯅ ꯂꯩꯔꯦꯅꯦ꯫" "ꯑꯣ, ꯇꯥꯃꯣ, ꯀꯥꯏꯊꯣꯛꯄꯗ ꯀꯌꯥꯃꯨꯛꯇꯤ ꯐꯪꯒꯅꯤ?" "ꯏꯕꯦꯝꯃ, ꯅꯪꯒꯤꯁꯤꯗꯤ ꯁꯦꯀꯦꯟꯅꯤ꯫ ꯁꯦꯀꯦꯟꯗꯤ ꯂꯦꯞꯄꯗ 8,500, ꯑꯗꯨꯒ ꯀꯥꯏꯕꯗꯗꯤ 7,500ꯅꯤ꯫" "ꯐꯔꯦ, ꯑꯗꯨꯗꯤ ꯀꯥꯏꯊꯣꯛꯄꯤꯔꯣ ꯇꯥꯃꯣ꯫" "ꯍꯣ ꯍꯣ, ꯁꯦ ꯁꯦ, ꯁꯨꯔꯕ꯭ꯔꯥ ꯌꯦꯡꯉꯣ ꯏꯕꯦꯝꯃ꯫" ꯅꯨꯄꯥ ꯑꯗꯨꯅ 7,500 ꯊꯣꯏꯕꯤꯗ ꯄꯤ꯫ ꯊꯣꯏꯕꯤꯁꯨ ꯁꯦꯜꯗꯣ ꯄꯥꯏꯔꯒ ꯕꯖꯥꯔ ꯃꯅꯨꯡꯗ ꯆꯪꯂꯛꯏ꯫ ꯅꯨꯄꯥꯒꯤ ꯐꯤꯔꯣꯜ ꯌꯣꯟꯐꯝꯗꯒꯤ ꯄꯨꯟꯁꯤꯕꯒꯤ favourite colour blue and maroon ꯑꯅꯤꯗꯨꯒꯤ ꯐꯨꯔꯤꯠ ꯑꯅꯤ ꯂꯩ꯫ ꯑꯗꯨꯒ ꯐꯣꯇꯣ ꯁ꯭ꯇꯨꯗꯤꯑꯣꯗ ꯑꯃꯨꯛ ꯆꯪꯉꯤ꯫ ꯐꯣꯇꯣꯒ꯭ꯔꯥꯐꯔꯅ, "ꯀꯩꯗꯧꯁꯤꯒꯦ ꯏꯕꯦꯝꯃ?" "ꯒ꯭ꯔꯤꯇꯤꯡ ꯀꯥꯔꯗ ꯑꯝꯇ ꯁꯦꯝꯕꯤꯌꯣ ꯍꯥꯏꯒꯦ ꯇꯧꯕꯅꯦ꯫" "ꯌꯥꯅꯤ, ꯌꯥꯅꯤ, ꯁꯣꯝꯗ ꯂꯦꯡꯁꯤꯟꯕꯤꯌꯨ ꯏꯕꯦꯝꯃ꯫" ꯊꯣꯏꯕꯤ ꯄꯨꯟꯁꯤꯕꯒꯤ ꯐꯣꯇꯣꯗꯣ ꯄꯤ, ꯑꯗꯨꯒ ꯃꯥꯅ ꯑꯣꯏꯍꯟꯅꯤꯡꯂꯤꯕ ꯗꯤꯖꯥꯏꯟꯗꯣ ꯇꯥꯛꯏ꯫ ꯃꯤꯅꯤꯠ 30ꯒꯤ ꯃꯇꯨꯡꯗ ꯁꯦꯝꯕ ꯂꯣꯏꯔꯗꯨꯅ ꯊꯣꯏꯕꯤꯅ, "ꯀꯌꯥ ꯂꯧꯗꯣꯏꯅꯣ?" "80ꯗꯪ ꯄꯤꯔꯝꯃꯨ꯫" ꯊꯣꯏꯕꯤ ꯁꯦꯜ ꯄꯤꯔꯝꯂꯒ ꯊꯣꯛꯂꯛꯏ, ꯑꯗꯨꯒ ꯀꯦꯛ ꯑꯃꯃꯨꯛ ꯑꯣꯔꯗꯔ ꯇꯧꯔꯝꯃꯤ꯫ ꯍꯌꯦꯡ ꯅꯨꯃꯤꯠ ꯌꯨꯡꯕꯗ ꯌꯨꯝꯗ ꯊꯤꯟꯕꯤꯔꯛꯑꯣ ꯍꯥꯏꯅ ꯑꯦꯗ꯭ꯔꯦꯁ ꯄꯤꯔꯝꯃꯤ꯫ ꯅꯨꯡꯊꯤꯜꯒꯤ ꯄꯨꯡ 4 ꯇꯥꯔꯦ꯫ ꯊꯣꯏꯕꯤ ꯌꯨꯝꯗ ꯍꯜꯂꯛꯂꯒ ꯄꯣꯠꯁꯤꯡꯗꯨ ꯄꯨꯟꯁꯤꯕꯅ ꯎꯗꯅꯕ ꯎꯄꯨꯗ ꯆꯦꯛꯁꯤꯟꯅ ꯊꯝꯃꯤ꯫ ꯉꯥꯏꯍꯥꯛ ꯂꯩꯔꯒ ꯄꯨꯟꯁꯤꯕꯁꯨ ꯑꯣꯐꯤꯁꯇꯒꯤ ꯍꯜꯂꯛꯏ꯫ ꯉꯁꯤꯗꯤ ꯊꯣꯏꯕꯤ ꯀꯔꯤ ꯈꯜꯂꯨꯔꯕꯅꯣ ꯈꯪꯗꯦ, ꯄꯨꯟꯁꯤꯕꯕꯨ ꯍꯔꯥꯎ ꯍꯔꯥꯎꯅ ꯇꯧꯏ꯫ ꯄꯨꯟꯁꯤꯕꯁꯨ ꯊꯣꯏꯕꯤꯅ ꯁꯗꯟꯂꯤ ꯆꯦꯟꯖ ꯇꯧꯔꯛꯄꯗꯣ ꯉꯛꯇꯤ ꯉꯛꯏ, ꯑꯗꯨꯕꯨ ꯊꯣꯏꯅ ꯈꯟꯖꯤꯜꯂꯨꯗꯦ, ꯍꯔꯥꯎꯕꯅ ꯂꯣꯏꯈ꯭ꯔꯦ꯫ ꯊꯣꯏꯕꯤ ꯄꯨꯟꯁꯤꯕꯕꯨ ꯄꯨꯟꯁꯤꯒꯤ ꯑꯣꯏꯅ ꯊꯥꯗꯣꯛꯂꯅꯤ ꯈꯟꯕꯒꯤꯔ ꯈꯪꯗꯦ, ꯉꯁꯤꯗꯤ ꯄꯨꯟꯁꯤꯕꯅ ꯋꯥ ꯍꯥꯏꯕ ꯅꯪꯗꯦ, ꯇꯧꯕꯅ ꯍꯥꯜꯂꯤ꯫ ꯅꯣꯛꯐꯦꯠ ꯇꯧꯔꯒ ꯂꯩ, ꯑꯗꯨꯕꯨ ꯊꯃꯣꯏꯗꯗꯤ ꯑꯀꯟꯕ ꯈꯥꯡꯉꯝꯗꯕ ꯆꯩꯅꯥ ꯑꯃꯗꯤ ꯐꯥꯎꯏ꯫ ꯑꯃꯨꯛ ꯑꯃꯨꯛꯁꯨ ꯂꯣꯟꯅ ꯂꯣꯟꯅ ꯃꯤꯠꯂꯨꯗꯒꯤ ꯄꯤꯔꯥꯡ ꯆꯤꯟꯊꯩ꯫ ꯄꯨꯟꯁꯤꯕꯅ, "ꯊꯣꯏ꯫" "ꯀꯩ ꯍꯥꯏꯒꯦ?" "ꯍꯪꯆꯤꯠꯁꯦ ꯀꯣꯏꯕ ꯆꯠꯂꯨꯁꯤꯔꯥ?" "ꯅꯣꯡꯃ ꯆꯠꯁꯦ, ꯍꯪꯆꯤꯠꯇꯤ ꯆꯠꯂꯔꯣꯏꯁꯦ꯫" "ꯀꯩꯒꯤ?" "ꯑꯩ ꯉꯥꯟꯊꯣꯏꯒ MUꯗ ꯆꯠꯇꯧꯕ ꯂꯩꯌꯦ꯫" "ꯁꯟꯗꯦ ꯅꯨꯃꯤꯠꯇꯕꯣ?" ꯊꯣꯏꯕꯤ ꯋꯥ ꯈꯨꯝꯐꯝ ꯈꯪꯗꯦ, ꯋꯥꯗꯣ ꯊꯩꯗꯣꯔꯛꯏ꯫ "ꯏꯃꯥꯟꯅꯕꯤ ꯑꯃ ꯍꯣꯁꯇꯦꯜꯗ ꯂꯩꯌꯦ, ꯃꯥꯒꯤ ꯃꯅꯥꯛꯇꯅꯦ꯫ ꯑꯩꯈꯣꯏ ꯑꯍꯨꯝ ꯄꯨꯂꯞ ꯑꯣꯖꯥꯒꯤ ꯃꯅꯥꯛꯇ ꯆꯠꯁꯦ ꯍꯥꯏꯅꯕ꯫" "ꯑꯁ, ꯗꯥꯎꯗꯤ!" ꯑꯁꯨꯝꯅ ꯅꯨꯃꯤꯠꯇꯣ ꯄꯨꯟꯁꯤꯕ ꯋꯥꯈꯜ ꯅꯨꯡꯉꯥꯏꯅ ꯄꯣꯊꯥꯈ꯭ꯔꯦ꯫ ꯊꯣꯏꯕꯤꯗꯤ ꯑꯍꯤꯡꯗꯣ ꯇꯨꯝꯗꯅ ꯀꯞꯄꯤ꯫ ꯃꯊꯪꯒꯤ ꯅꯨꯃꯤꯠꯀꯤ ꯅꯨꯃꯤꯗꯥꯡꯅꯤ꯫ ꯊꯣꯏꯕꯤ ꯄꯨꯟꯁꯤꯕꯅ ꯄꯥꯝꯖꯕ ꯑꯦꯟꯁꯥꯡ ꯁꯧꯒ꯭ꯔꯤ ꯊꯣꯡꯂꯒ ꯀꯥꯡꯉꯧ ꯑꯃ ꯉꯧꯏ꯫ ꯑꯦꯟꯁꯥꯡꯗꯣ ꯄꯨꯟꯁꯤꯕꯒꯤ ꯑꯔꯣꯏꯕ ꯑꯣꯏꯅ ꯊꯣꯡꯕꯒꯤꯔ ꯈꯪꯗꯦ, ꯌꯥꯝꯅꯁꯨ ꯍꯥꯎꯏ꯫ ꯄꯨꯟꯁꯤꯕꯁꯨ ꯍꯔꯥꯎ ꯍꯔꯥꯎ ꯌꯥꯝ ꯄꯥꯝꯅ ꯆꯥꯏ꯫ ꯃꯗꯨ ꯎꯔꯒ ꯊꯣꯏꯕꯤ ꯂꯣꯟꯅ ꯀꯞꯆꯩ꯫ ꯆꯥꯛ ꯇꯣꯛꯂꯒ ꯋꯥꯏꯔꯝ ꯂꯣꯏꯁꯤꯜꯂꯒ ꯊꯣꯏꯕꯤ ꯀꯥꯗ ꯆꯪꯂꯛꯏ꯫ ꯄꯨꯟꯁꯤꯕꯅ, "ꯊꯣꯏ, ꯑꯩ ꯍꯌꯦꯡ ꯅꯉꯣꯟꯗ ꯋꯥ ꯑꯃ ꯍꯥꯏꯗꯧ ꯂꯩꯀꯣ꯫" "ꯉꯁꯤ ꯍꯥꯏꯕꯗꯤ ꯌꯥꯗꯕ꯭ꯔꯣ?" "ꯌꯥꯗꯦ꯫ ꯌꯥꯝ ꯃꯔꯨ ꯑꯣꯏꯕ, ꯑꯗꯨꯒ ꯑꯩꯒꯤ ꯄꯨꯟꯁꯤꯗ ꯈ꯭ꯋꯥꯏꯗꯒꯤ ꯅꯨꯡꯉꯥꯏꯕ, ꯁ꯭ꯄꯦꯁꯦꯜ ꯑꯣꯏꯕ ꯃꯤꯀꯨꯞꯁꯨ ꯑꯣꯏꯍꯟꯕꯤꯌꯨ ꯍꯥꯏꯅ ꯏꯁꯣꯔꯗ ꯈꯨꯔꯨꯝꯖꯔꯤꯅꯦ꯫ ꯑꯩꯅ ꯍꯥꯏꯗꯣꯏꯁꯦ ꯅꯪ ꯌꯥꯕꯤꯌꯨꯀꯣ꯫" "ꯌꯥꯒꯦ꯫" ꯑꯔꯣꯏꯕ ꯅꯨꯃꯤꯠ ꯑꯣꯏꯕꯒꯤꯔ ꯈꯪꯗꯦ, ꯄꯨꯟꯁꯤꯕꯒ ꯊꯣꯏꯕꯤꯒꯁꯨ ꯌꯥꯝ ꯍꯔꯥꯎꯅ ꯋꯥꯔꯤ ꯁꯥꯏ꯫ ꯅꯨꯃꯤꯠꯁꯤꯗ ꯄꯨꯟꯁꯤꯕꯅ ꯍꯔꯥꯎꯕꯗꯣ ꯊꯣꯏꯕꯤꯁꯨ ꯑꯃꯨꯛꯇ ꯎꯈꯤꯗ꯭ꯔꯤ꯫ ꯃꯊ꯭ꯋꯥꯏ ꯅꯨꯡꯉꯥꯏꯇꯅ ꯊꯣꯏꯕꯤ ꯇꯞꯅ ꯁꯣꯟꯖꯩ꯫ "ꯇꯌꯥꯏ, ꯑꯩꯗꯤ ꯍꯌꯦꯡ ꯇꯌꯥꯏꯅ ꯍꯧꯒꯠꯂꯛꯄꯗ ꯂꯩꯔꯝꯂꯔꯣꯏ꯫ ꯑꯩꯅ ꯇꯌꯥꯏꯕꯨ ꯑꯁꯦꯡꯕ ꯅꯨꯡꯁꯤꯕꯃꯛꯇ ꯑꯣꯏꯔꯗꯤ, ꯇꯌꯥꯏꯅ ꯊꯃꯣꯏ ꯁꯦꯡꯅ ꯅꯨꯡꯁꯤꯖꯕꯤ, ꯇꯌꯥꯏꯒꯤ ꯂꯥꯏꯕꯛꯇ ꯇꯤꯟꯅꯕꯤꯗꯨꯒ ꯄꯨꯟꯁꯤ ꯆꯨꯞꯄ ꯍꯤꯡꯃꯤꯟꯅꯕ ꯏꯁꯣꯔꯒꯤ ꯊꯧꯖꯥꯜꯗꯒꯤ ꯐꯪꯕ ꯑꯣꯏꯌꯨꯀꯣ꯫" ꯄꯨꯟꯁꯤꯕꯅ, "ꯊꯣꯏ, ꯑꯩꯗꯤ ꯉꯁꯤꯁꯦ ꯌꯥꯝ ꯑꯦꯛꯁꯥꯏꯇꯦꯠ ꯑꯣꯏꯌꯦ꯫ ꯍꯌꯦꯡꯒꯤ ꯅꯨꯃꯤꯠꯁꯦ ꯌꯧꯍꯟꯅꯤꯡꯕꯗ ꯂꯣꯏꯔꯦ꯫ ꯄ꯭ꯔꯞ ꯄ꯭ꯔꯞ ꯊꯨꯅ ꯅꯣꯡꯉꯥꯜꯂꯗꯤ ꯅꯨꯡꯉꯥꯏꯗꯧꯅꯤꯀꯣ꯫" "ꯑꯗꯣ ꯇꯨꯝꯃꯁꯤꯔꯥ?" "ꯍꯣꯏ, ꯒꯨꯗ ꯅꯥꯏꯠ꯫" ꯄꯨꯟꯁꯤꯕ ꯍꯔꯥꯎ ꯍꯔꯥꯎ ꯇꯨꯝꯈ꯭ꯔꯦ꯫ ꯊꯣꯏꯕꯤ ꯇꯞꯅ ꯍꯧꯒꯠꯂꯛꯏ, ꯑꯗꯨꯒ ꯀꯥꯗꯣ ꯗꯦꯀꯣꯔꯦꯠ ꯐꯖꯅ ꯇꯧꯏ꯫ ꯂꯣꯏꯕꯒ ꯄꯨꯟꯁꯤꯕꯒꯤ ꯐꯃꯨꯡ ꯅꯥꯀꯟꯗ ꯂꯩꯔꯤꯕ ꯔꯦꯛꯇꯨꯗ ꯀꯦꯛꯀ ꯒꯤꯐ ꯕꯦꯒꯇꯨꯒ ꯊꯝꯃꯤ꯫ ꯃꯌꯥꯝꯗꯣ ꯁꯤꯜ ꯂꯥꯡꯕ ꯂꯣꯏꯕꯗ ꯄꯨꯡ 12 ꯍꯦꯟꯈ꯭ꯔꯦ꯫ ꯊꯣꯏꯕꯤ ꯄꯨꯟꯁꯤꯕꯒꯤ ꯀꯥꯡꯈꯜꯗꯣ ꯇꯞꯅ ꯍꯥꯡꯗꯣꯛꯂꯒ ꯈꯣꯟꯖꯦꯜ ꯇꯞꯅ ꯍꯥꯏꯔꯛꯏ, "ꯍꯦꯄꯤ ꯕꯔꯊꯗꯦ, ꯇꯌꯥꯏ꯫" ꯑꯗꯨꯒ ꯄꯨꯟꯁꯤꯕꯒꯤ ꯂꯥꯏꯕꯛꯇ ꯅꯨꯡꯁꯤꯅ ꯆꯨꯞꯄꯤ꯫ ꯑꯗꯨꯒ ꯃꯥꯒꯤ ꯐꯃꯨꯡꯗ ꯇꯞꯅ ꯆꯪꯂꯛꯏ꯫ ꯉꯥꯏꯍꯥꯛ ꯎꯏꯔꯨꯝ ꯎꯏꯔꯨꯝ ꯇꯨꯝꯊꯩ꯫ ꯑꯌꯨꯛꯀꯤ ꯄꯨꯡ 2:30 ꯇꯥꯕ ꯑꯗꯨꯋꯥꯏꯗ ꯊꯣꯏꯕꯤ ꯃꯤꯀꯞ ꯊꯣꯛꯂꯛꯏ꯫ ꯍꯨꯛ ꯍꯧꯒꯠꯂꯒ ꯐ꯭ꯔꯦꯁ ꯑꯣꯏ꯫ ꯏꯔꯨ ꯂꯨꯊꯣꯛꯂꯒ ꯂꯥꯏꯅꯤꯡꯊꯧ ꯂꯥꯏꯃꯔꯦꯟ ꯈꯣꯏꯔꯝꯃꯤ꯫ ꯁꯨꯃꯥꯡꯗ ꯂꯥꯏꯒꯤ ꯙꯨꯞ ꯀꯠꯂꯤ꯫ ꯃꯤꯠꯀꯤ ꯄꯤꯁꯨ ꯂꯦꯞꯇꯅ ꯆꯦꯟꯊꯔꯛꯂꯤ꯫ ꯄꯨꯝꯅꯃꯛꯇꯨ ꯂꯣꯏꯔꯒ ꯊꯣꯏꯕꯤ ꯀꯥꯗ ꯇꯞꯅ ꯆꯪꯂꯛꯏ꯫ ꯊꯕꯛ ꯈꯨꯗꯤꯡꯃꯛ ꯃꯈꯣꯜ ꯊꯣꯛꯍꯟꯗꯅ ꯇꯞꯅ ꯇꯞꯅ ꯂꯣꯏꯁꯤꯜꯂꯤ꯫ ꯊꯣꯏꯕꯤꯅ ꯃꯄꯥꯝꯗ ꯆꯠꯂꯨꯕ ꯅꯨꯃꯤꯠꯇꯨꯗ ꯃꯥꯅ ꯂꯩꯁꯥꯔꯤꯉꯩꯗ ꯁꯦꯠꯂꯝꯕ ꯖꯤꯟꯁ ꯈꯣꯡꯒ꯭ꯔꯥꯎ ꯐꯨꯔꯤꯠ ꯄꯨꯔꯒ ꯂꯥꯛꯈꯤ꯫ ꯃꯥꯒꯤꯗꯣ ꯖꯔꯅꯤ ꯆꯠꯄꯗ ꯁꯦꯠꯀꯦꯅ ꯄꯨꯔꯛꯄꯖꯥꯠꯅꯤ꯫ ꯗ꯭ꯔꯦꯁ ꯑꯞ ꯇꯧꯕ ꯂꯣꯏꯔꯦ, ꯃꯦꯀꯞ ꯇꯧꯗꯦ, ꯏꯚꯟ ꯂꯤꯞꯁꯇꯤꯛ ꯐꯥꯎꯕ ꯁꯪꯗꯦ꯫ ꯂꯩꯁꯥꯔꯤꯉꯩꯗ ꯄꯨꯟꯁꯤꯕꯅ ꯄꯤꯔꯛꯈꯤꯕ ꯄꯤꯡꯛ ꯀꯂꯔꯒꯤ ꯐꯨꯔꯤꯠ ꯑꯃꯗꯤ ꯂꯨꯍꯣꯡꯂꯝꯗꯥꯏꯗ ꯄꯤꯔꯛꯈꯤꯕ ꯁꯦꯜ, ꯊꯣꯏꯕꯤꯅ ꯄꯨꯟꯁꯤꯕꯅꯤ ꯈꯟꯅ ꯆꯦꯠꯅ ꯊꯝꯖꯕꯁꯤꯡꯗꯣ ꯎꯄꯨꯗꯒꯤ ꯂꯧꯊꯣꯛꯂꯒ ꯒꯤꯐ ꯊꯝꯂꯤꯕ ꯔꯦꯛꯇꯨꯗ ꯊꯝꯃꯤ꯫ ꯑꯗꯨꯒ ꯄꯨꯟꯁꯤꯕꯒꯤ ꯀꯥꯡꯈꯜꯗꯣ ꯍꯥꯏꯗꯣꯛꯂꯒ ꯊꯋꯥꯏ ꯆꯥꯛꯅ ꯌꯦꯡꯖꯩ꯫ "ꯇꯌꯥꯏ, ꯑꯩ ꯆꯠꯂꯒꯦꯀꯣ꯫ ꯑꯩꯅ ꯉꯁꯤ ꯊꯥꯡꯗꯣꯛꯂꯤꯕ ꯈꯣꯡꯊꯥꯡꯁꯦ ꯇꯌꯥꯏꯒꯤꯗꯃꯛꯅꯤ꯫ ꯇꯌꯥꯏꯒ ꯅꯨꯡꯁꯤꯅꯖꯕꯤ ꯊꯥꯖꯒ ꯑꯅꯥ ꯑꯌꯦꯛ ꯌꯥꯎꯗꯅ, ꯅꯀꯣꯛ ꯐꯥꯎꯕ ꯆꯤꯛꯇꯅ ꯅꯨꯡꯉꯥꯏꯅ ꯍꯤꯡꯃꯤꯟꯅꯕꯤꯌꯨꯀꯣ꯫ ꯑꯩꯗꯤ ꯇꯌꯥꯏꯒ ꯂꯥꯏꯕꯛꯇ ꯇꯝꯂꯝꯗ꯭ꯔ ꯃꯥꯜꯂꯦ꯫ ꯃꯊꯪ ꯃꯄꯣꯛꯇ ꯇꯌꯥꯏ, ꯅꯪ ꯅꯨꯄꯤ ꯑꯣꯏꯅ ꯄꯣꯛꯎꯀꯣ, ꯑꯩꯅ ꯅꯨꯄꯥ ꯑꯣꯏꯅ ꯄꯣꯛꯆꯒꯦ꯫ ꯃꯇꯝꯗꯨꯗ ꯑꯩꯒꯤ ꯅꯨꯡꯁꯤꯕꯁꯦ ꯃꯌꯦꯛ ꯁꯦꯡꯅ ꯎꯠꯆꯒꯦꯀꯣ꯫" ꯊꯣꯏꯕꯤ ꯑꯔꯣꯏꯕ ꯑꯣꯏꯅ ꯄꯨꯟꯁꯤꯕꯒꯤ ꯂꯥꯏꯕꯛꯇ ꯅꯨꯡꯁꯤꯅ ꯆꯨꯞꯄꯤ, ꯑꯗꯨꯒ ꯃꯥꯒꯤ ꯃꯤꯠꯇꯒꯤ ꯆꯤꯟꯊꯔꯛꯄ ꯄꯤꯗꯨꯅ ꯄꯨꯟꯁꯤꯕꯒꯤ ꯃꯥꯏꯗ ꯇꯞ ꯇꯞ ꯇꯥꯏ꯫ ꯊꯣꯏꯕꯤ ꯄꯨꯟꯁꯤꯕ ꯍꯧꯒꯠꯂꯛꯄ ꯇꯥꯔꯦ ꯈꯟꯗꯨꯅ ꯄꯤꯗꯣ ꯇꯞꯅ ꯇꯩꯊꯣꯛꯏ꯫ ꯑꯗꯨꯒ ꯆꯠꯀꯦ ꯇꯧꯕꯗ ꯉꯛꯇ ꯌꯥꯜꯂꯤꯕ ꯁ꯭ꯀꯥꯔꯐꯇꯨꯒꯤ ꯐꯤꯖꯤꯗꯣ ꯄꯨꯟꯁꯤꯕꯒꯤ ꯈꯨꯠꯅ ꯅꯜꯂꯒ ꯂꯩꯔꯝꯃꯤ, ꯆꯠꯈꯤꯅꯨ ꯍꯥꯏꯕꯒꯤ ꯃꯇꯥꯒꯨꯝ꯫ ꯊꯣꯏꯕꯤ ꯐꯤꯖꯤꯗꯣ ꯇꯞꯅ ꯁꯠꯇꯣꯛꯏ, ꯑꯗꯨꯒ ꯇꯞꯅ ꯂꯧꯊꯣꯛꯏ꯫ ꯂꯒꯦꯖ ꯄꯥꯏꯔꯒ ꯊꯣꯛꯂꯛꯄꯗ ꯀꯥꯗꯨꯒꯤ ꯊꯣꯡꯖꯤꯜ ꯌꯧꯔꯝꯗꯥꯏꯗ ꯊꯣꯏꯕꯤ ꯑꯔꯣꯏꯕ ꯑꯣꯏꯅ ꯄꯨꯟꯁꯤꯕꯕꯨ ꯆꯥꯛꯅ ꯌꯦꯡꯂꯝꯃꯤ꯫ ꯊꯣꯏꯕꯤꯅ ꯊꯣꯛꯈꯤꯕꯒ ꯄꯨꯡ 4 ꯇꯥꯕꯒꯤ ꯕꯦꯜ ꯈꯤꯡꯂꯛꯏ꯫ ꯃꯤꯅ ꯃꯁꯛ ꯈꯪꯗꯅꯕ ꯃꯑꯣꯡꯗ ꯁ꯭ꯀꯥꯔꯐꯇꯨꯅ ꯃꯥꯏ ꯄꯨꯂꯞ ꯈꯨꯝꯖꯤꯜꯂꯤ꯫ ꯃꯃꯤꯠ ꯃꯄꯥ ꯈꯛꯇꯪ ꯐꯥꯠꯂꯤ꯫ ꯃꯦꯟ ꯔꯣꯗꯇ ꯅꯣꯡꯉꯥꯜꯂꯝꯗꯥꯏ ꯀꯩꯊꯦꯜ ꯀꯥꯕꯤ ꯄꯨꯕ ꯒꯥꯔꯤ ꯑꯃꯗ ꯇꯣꯡꯉꯒ ꯆꯠꯈ꯭ꯔꯦ꯫ ꯃꯇꯥꯡ ꯑꯁꯤꯗ ꯃꯌꯥꯝꯕꯨ ꯑꯃꯨꯛꯀ ꯍꯟꯅ ꯈꯨꯔꯨꯝꯖꯔꯤ꯫ ꯋꯥꯔꯤ ꯑꯁꯤꯒꯤ ꯃꯈꯥ ꯍꯌꯦꯡ ꯑꯃꯨꯛ ꯇꯥꯃꯤꯟꯅꯔꯁꯤ꯫